ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ ꯕꯣꯔꯥꯌꯥꯡꯕꯤ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯆꯨꯔꯦꯜ ꯇꯨꯔꯦꯜ ꯋꯥꯡꯃ ꯇꯥꯕ ꯄ꯭ꯔꯥꯏꯃꯥꯔꯤ ꯁ꯭ꯀꯨꯜ ꯂꯩꯉꯥꯡꯇꯥꯕꯤꯒꯤ ꯁ꯭ꯀꯨꯜ ꯕꯤꯜꯗꯤꯡ ꯁꯤꯖꯤꯟꯅꯕ ꯌꯥꯗꯕꯗꯒꯤ ꯂꯅꯥꯏ ꯃꯤꯑꯣꯏ ꯑꯃꯒꯤ ꯌꯨꯝꯗ ꯃꯍꯩꯔꯣꯏ 60 ꯔꯣꯝ ꯃꯍꯩ ꯃꯁꯤꯡ ꯇꯝꯕꯤꯔꯤ꯫ ꯁ꯭ꯀꯨꯜ ꯑꯁꯤꯗ ꯂꯩꯉꯥꯛꯀꯤ ꯑꯣꯖꯥ ꯑꯃ ꯐꯥꯎꯕ ꯂꯩꯇꯕꯗꯒꯤ ꯁ꯭ꯀꯨꯜ ꯃꯦꯅꯦꯖꯃꯦꯟꯠ ꯀꯃꯤꯇꯤ ꯑꯃꯁꯨꯡ ꯃꯍꯩꯔꯣꯏꯁꯤꯡꯒꯤ ꯃꯃꯥ ꯃꯄꯥꯁꯤꯡꯅ ꯁꯦꯜ ꯈꯥꯏꯒꯠꯅꯗꯨꯅ ꯑꯣꯖꯥ ꯃꯉꯥ ꯅꯦꯛꯂꯒ ꯃꯍꯩꯔꯣꯏꯁꯤꯡ ꯌꯥꯝꯅ ꯋꯥꯅ ꯃꯍꯩ ꯇꯝꯍꯟꯅꯕ ꯍꯣꯠꯅꯗꯨꯅ ꯂꯩꯔꯤ꯫ ꯐꯤꯕꯝ ꯆꯥꯗꯅ ꯂꯩꯔꯤꯕ ꯁ꯭ꯀꯨꯜ ꯑꯁꯤꯗ ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯁꯅꯁꯝ ꯄ꯭ꯔꯦꯝꯆꯟꯗ꯭ꯔ ꯃꯁꯥ ꯍꯛꯊꯦꯡꯅꯅ ꯆꯠꯇꯨꯅ ꯑꯋꯥꯠ ꯑꯄꯥꯁꯤꯡ ꯌꯦꯡꯁꯤꯟꯈꯤꯕꯒ ꯂꯣꯏꯅꯅ ꯃꯍꯩꯔꯣꯏꯁꯤꯡꯒꯤ ꯌꯨꯅꯤꯐꯣꯔꯝ, ꯂꯥꯏꯔꯤꯛ ꯑꯃꯗꯤ ꯋꯥꯏꯠ ꯕꯣꯔꯗꯁꯤꯡ ꯌꯦꯟꯊꯣꯛꯈ꯭ꯔꯦ꯫ ꯃꯁꯤꯒꯤ ꯃꯊꯛꯇ ꯔꯨꯝ ꯑꯦꯛꯁꯇꯦꯟꯁꯟ ꯇꯧꯅꯅꯕ CGI ꯁꯤꯠ ꯕꯟꯗꯜ ꯃꯔꯤ ꯈꯨꯠꯁꯤꯟꯅꯈꯤꯕꯒ ꯂꯣꯏꯅꯅ ꯁ꯭ꯀꯨꯜ ꯑꯁꯤꯒꯤ ꯇꯣꯏꯂꯦꯠ ꯁꯥꯔꯒꯅꯤ ꯍꯥꯏꯅꯁꯨ ꯊꯥꯖꯕ ꯄꯤꯈꯤ꯫ ꯌꯦꯡꯁꯤꯟ ꯈꯣꯡꯆꯠ ꯑꯗꯨꯒ ꯃꯔꯤ ꯂꯩꯅꯅ MLA ꯁꯅꯁꯝ ꯄ꯭ꯔꯦꯝꯆꯟꯗ꯭ꯔꯅ ꯍꯥꯏ, ꯂꯥꯛꯀꯗꯧꯔꯤꯕ ꯑꯦꯀꯥꯗꯃꯤꯛ ꯁꯦꯁꯟ ꯑꯁꯤ ꯅꯪꯅꯕ ꯆꯤꯐ ꯃꯤꯅꯤꯁꯇꯔ ꯑꯃꯁꯨꯡ ꯑꯦꯖꯨꯀꯦꯁꯟ ꯃꯤꯅꯤꯁꯇꯔ ꯇꯥꯟꯅꯔꯒ ꯁ꯭ꯀꯨꯜ ꯑꯁꯤꯒꯤ ꯕꯤꯜꯗꯤꯡ ꯁꯥꯅꯕ ꯍꯣꯠꯅꯔꯒꯅꯤ꯫ ꯁ꯭ꯀꯨꯜ ꯑꯁꯤꯒꯤ ꯆꯞ ꯆꯥꯕ ꯕꯤꯜꯗꯤꯡ ꯑꯃ ꯂꯩꯇ꯭ꯔꯤꯕ ꯐꯥꯎꯕ ꯃꯍꯩꯔꯣꯏꯁꯤꯡꯒꯤꯗꯃꯛ ꯃꯊꯧ ꯇꯥꯕ ꯑꯋꯥꯠ ꯑꯄꯥ ꯈꯨꯗꯤꯡꯃꯛ ꯑꯉꯝꯕ ꯊꯥꯛꯇ ꯃꯇꯦꯡ ꯄꯥꯡꯅꯕ ꯍꯣꯠꯅꯒꯅꯤ꯫ ꯂꯝꯗꯝ ꯑꯁꯤꯗ ꯂꯩꯔꯤꯕ ꯂꯩꯉꯥꯛꯀꯤ ꯁ꯭ꯀꯨꯜꯁꯤꯡ ꯑꯁꯤ ꯂꯅꯥꯏ ꯁ꯭ꯀꯨꯜꯁꯤꯡꯒ ꯂꯝꯕꯥ ꯊꯦꯡꯅꯕꯗ ꯅꯣꯞꯇꯅꯕ ꯊꯕꯛ ꯄꯥꯏꯈꯠꯄ ꯍꯧꯔꯦ꯫ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯗꯒꯤ ꯃꯃꯥꯡꯗ ꯃꯤꯌꯥꯝꯒꯤ ꯃꯤꯍꯨꯠ ꯑꯣꯏꯔꯝꯕꯁꯤꯡꯅ ꯇꯧꯔꯝꯗꯕ ꯑꯋꯥꯠ ꯑꯄꯥ ꯈꯨꯗꯤꯡꯃꯛ ꯑꯃꯨꯛꯇꯗ ꯄꯥꯡꯊꯣꯛꯄꯗꯤ ꯉꯝꯂꯣꯏ꯫ ꯃꯤꯌꯥꯝꯅ ꯇꯧꯍꯟꯅꯤꯡꯂꯤꯕ ꯊꯕꯛꯁꯤꯡ ꯑꯗꯨ ꯑꯃꯒꯤ ꯃꯊꯪ ꯑꯃ ꯇꯥꯡꯀꯛ ꯅꯥꯏꯅ ꯇꯧꯅꯕ ꯍꯣꯠꯅꯒꯅꯤ꯫ ꯂꯩꯕꯥꯛ ꯑꯁꯤꯒꯤ ꯇꯨꯡꯒꯤ ꯌꯨꯝꯕꯤ ꯑꯣꯏꯔꯛꯀꯗꯧꯔꯤꯕ ꯃꯍꯩꯔꯣꯏ ꯈꯨꯗꯤꯡꯃꯛ ꯁꯦꯝꯕꯒꯤ ꯇꯉꯥꯏꯐꯗꯕ ꯂꯩ ꯍꯥꯏꯅꯁꯨ ꯃꯍꯥꯛꯅ ꯃꯈꯥ ꯇꯥꯈꯤ꯫ ꯄꯟꯕ ꯌꯥꯕꯗꯤ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯩꯊꯦꯡ ꯐꯪꯂꯕ ꯆꯨꯔꯦꯜ ꯂꯩꯉꯥꯡꯇꯥꯕꯤ, ꯆꯥꯏꯔꯦꯜ ꯃꯥꯡꯖꯤꯜ, ꯊꯧꯕꯥꯜ ꯇꯥꯕꯤꯒꯤ ꯈꯨꯟꯖꯥꯁꯤꯡꯅ ꯃꯆꯥ ꯃꯁꯨꯁꯤꯡ ꯂꯅꯥꯏꯒꯤ ꯁ꯭ꯀꯨꯜꯗ ꯇꯝꯍꯟꯕ ꯉꯝꯗꯕꯗꯒꯤ ꯁ꯭ꯀꯨꯜ ꯑꯁꯤꯗ ꯇꯝꯍꯜꯂꯤꯕꯅꯤ꯫ ꯃꯥꯏꯀꯩ ꯑꯁꯤꯒꯤ ꯑꯣꯏꯅ ꯁ꯭ꯀꯨꯜ ꯑꯁꯤ ꯈ꯭ꯋꯥꯏꯗꯒꯤ ꯍꯦꯟꯅ ꯃꯔꯨꯑꯣꯏꯕ ꯃꯍꯩꯁꯪꯁꯤꯡꯒꯤ ꯃꯅꯨꯡꯗ ꯑꯃ ꯑꯣꯏꯔꯤꯕꯅꯤ꯫ ꯁꯨꯛ ꯌꯥꯝꯅ ꯀꯨꯏꯔꯕ ꯃꯇꯝꯁꯤꯒꯤ ꯇꯣꯉꯥꯟ ꯇꯣꯉꯥꯟꯕ ꯔꯥꯖꯅꯤꯇꯤꯒꯤ ꯐꯤꯜꯗ ꯂꯩꯕꯤꯔꯝꯃꯤꯕ ꯂꯤꯗꯔ ꯃꯌꯥꯝꯁꯤꯅ ꯇꯧꯔꯝꯕꯗ ꯆꯤꯊꯕ ꯅꯪꯍꯧꯗ꯭ꯔꯕ ꯃꯌꯥꯝꯁꯤꯡꯁꯦ ꯑꯩꯈꯣꯏꯅ ꯑꯃꯨꯛꯇꯪꯗ ꯂꯣꯏꯅꯃꯛ ꯅꯤꯡꯕ ꯊꯨꯡꯍꯜꯂꯣ ꯍꯥꯏꯕꯗꯤ ꯉꯝꯃꯣꯏ꯫ ꯑꯗꯨꯅ ꯁ꯭ꯇꯦꯞ ꯇꯨ ꯁ꯭ꯇꯦꯞ ꯑꯩꯈꯣꯏ ꯂꯧꯁꯤꯜꯂꯒ ꯑꯩꯈꯣꯏ ꯃꯌꯥꯝꯒꯤ ꯋꯥꯠꯂꯤꯕꯁꯤ ꯊꯕꯛ ꯑꯣꯏꯅ ꯇꯧꯅꯕ ꯍꯣꯠꯅꯁꯤ꯫ ꯅꯤꯡꯍꯟꯅꯒꯅꯨ꯫ ꯂꯝꯗꯝꯁꯤꯗ ꯂꯩꯔꯤꯕ ꯑꯉꯥꯡ ꯈꯨꯗꯤꯡꯃꯛ ꯑꯐꯕ ꯂꯣꯏꯅ ꯑꯣꯏꯍꯟꯗꯕ ꯌꯥꯗꯦ ꯍꯥꯏꯕ, ꯑꯗꯨꯒ ꯑꯐꯕ ꯈꯨꯟꯅꯥꯏ ꯑꯃꯒꯤ ꯍꯌꯦꯡ ꯇꯨꯡꯒꯤ ꯌꯨꯝꯕꯤꯔꯦꯟ ꯑꯣꯏꯍꯧꯒꯗꯧꯕ ꯉꯥꯛꯇꯅꯤ ꯍꯥꯏꯗꯅ ꯁꯦꯝꯗꯕ ꯌꯥꯗꯦ ꯍꯥꯏꯕꯒꯤ ꯀꯩꯅꯣꯗꯨꯅꯤ꯫ ꯑꯗꯨꯒ ꯂꯣꯏꯅꯅ ꯉꯁꯤ ꯅꯣꯡ ꯅꯤꯅꯤ ꯁꯥꯕ ꯍꯧꯅꯤꯡꯉꯥꯏꯒꯤ ꯇꯧꯕꯤꯔꯣ꯫ ꯃꯊꯛ ꯀꯨꯞꯅꯤꯡꯉꯥꯏꯒꯤ ꯖꯤꯡꯒ ꯕꯥꯜ 3.5ꯗꯣ ꯑꯩꯅ ꯁꯣꯏ ꯄꯤꯔꯛꯑꯒꯦ꯫